ꯉꯁꯤꯒꯤ ꯀꯩꯅꯣꯗ ꯏꯔꯥꯏ ꯅꯨꯃꯤꯠ ꯂꯣꯏꯁꯤꯟꯍꯟꯗꯧꯔꯤꯕ꯭ꯔꯥ ꯈꯔ ꯊꯣꯔꯛꯑꯅꯤ ꯃꯩꯇꯩ ꯀꯟꯕꯩꯅꯤ ꯍꯥꯏꯔꯅꯤ ꯈꯔ ꯊꯣꯔꯛꯑꯅꯤ ꯀꯨꯀꯤꯅ ꯀꯨꯀꯤ ꯀꯟꯕꯩꯅꯤ ꯍꯥꯏꯔꯅꯤ ꯊꯣꯛꯏꯕ ꯑꯩꯈꯣꯏꯒꯤ ꯐ꯭ꯌꯨꯆꯔꯁꯦ ꯀꯩꯅꯣ ꯑꯩꯈꯣꯏ ꯍꯧꯖꯤꯛ ꯌꯨꯝ ꯊꯣꯛꯑꯒ ꯑꯩꯈꯣꯏꯒꯤ ꯐ꯭ꯌꯨꯆꯔꯁꯦ ꯀꯔꯤꯝ ꯂꯩꯇꯦ ꯐ꯭ꯌꯨꯆꯔ ꯏꯁꯥꯒꯤ ꯆꯈꯥꯎ ꯇꯠꯇꯅꯕ ꯂꯝꯕꯤ ꯊꯤꯒꯦ ꯍꯥꯏꯔꯗꯤ ꯂꯧ ꯌꯣꯜꯂꯒ ꯊꯕꯛ ꯅꯝꯃꯤ ꯑꯩꯈꯣꯏꯅ ꯂꯩꯕꯥꯛ ꯀꯟꯕꯩ ꯄꯣꯂꯤꯇꯤꯛꯁ ꯅꯠꯇ꯭ꯔꯦꯕ ꯁꯤꯗꯤ ꯆꯈꯥꯎ ꯇꯠꯇꯅꯕ ꯄꯣꯂꯤꯇꯤꯛꯁ ꯑꯣꯏ ꯂꯩꯔꯦ ꯑꯗ ꯌꯨꯠꯀꯤ ꯔꯣꯜꯁꯤ ꯀꯩꯅꯣꯕ ꯁꯤꯗ ꯑꯩꯈꯣꯏ ꯊꯕꯛ ꯑꯃ ꯐꯪꯅꯕ ꯀꯣꯏꯆꯦꯟ ꯆꯦꯟꯗꯧꯔꯤꯕ꯭ꯔꯥ ꯂꯧ ꯌꯣꯜꯂꯒ ꯑꯩꯈꯣꯏꯒꯤ ꯍꯧꯖꯤꯛ ꯃꯅꯤꯄꯨꯔꯗ ꯂꯩꯔꯤꯕ ꯁꯤꯆꯨꯋꯦꯁꯟꯁꯦ ꯀꯣ ꯁꯤꯁꯤꯒꯤ ꯃꯇꯥꯡꯗ ꯌꯨꯠ ꯑꯃ ꯑꯣꯏꯅ ꯅꯣꯏꯒꯤ ꯊꯃꯣꯏꯗ ꯐꯥꯎꯔꯤꯕ ꯅꯨꯡꯉꯥꯏꯇꯕ ꯅꯣꯏꯒꯤ ꯋꯥꯈꯜꯗ ꯂꯩꯔꯤꯕ ꯃꯌꯥꯝꯁꯦ ꯁꯨꯃꯥꯏꯅ ꯑꯩꯈꯣꯏ ꯃꯃꯥꯡꯗ ꯄꯨꯊꯣꯛꯑꯒ ꯉꯥꯡꯕ ꯉꯝꯃꯛꯄꯁꯦ ꯁꯤꯁꯤꯅ ꯇꯥꯛꯄꯗꯤ ꯀꯔꯤꯅꯣ ꯍꯥꯏꯔꯀꯥꯟꯗ ꯅꯣꯏꯗ ꯍꯧꯖꯤꯛ ꯑꯩꯈꯣꯏꯒꯤ ꯏꯃꯥ ꯂꯩꯕꯥꯛꯀꯤ ꯅꯨꯡꯁꯤꯕ ꯑꯩꯈꯣꯏꯒꯤ ꯃꯅꯤꯄꯨꯔꯒꯤ ꯅꯨꯡꯁꯤꯕꯁꯦ ꯊꯃꯣꯏ ꯁꯦꯡꯉꯦ ꯍꯥꯏꯅ ꯑꯩꯅ ꯉꯁꯤ ꯂꯧꯋꯦ ꯍꯥꯏꯕꯗꯤ ꯌꯨꯠꯇ ꯑꯩꯈꯣꯏꯒꯤ ꯍꯥꯟꯅ ꯃꯃꯥꯡꯗ ꯊꯦꯡꯅꯖꯈꯤꯕ ꯌꯨꯠꯁꯤꯡꯁꯤꯅ ꯑꯩꯈꯣꯏꯒꯤ ꯁꯨꯃꯥꯏꯅ ꯑꯩꯈꯣꯏꯒꯤ ꯐ꯭रीडम ऑफ स्पीच ꯑꯗꯨ ꯃꯣꯏꯒꯤ ꯋꯥꯈꯜꯂꯣꯟꯗ ꯂꯩꯔꯤꯕ ꯋꯥꯁꯤꯡꯁꯦ ꯉꯥꯡꯊꯣꯛꯄ ꯉꯝꯗꯦ ꯀꯩꯅꯣ they don't want to involve in politics ꯑꯗꯨꯒ ꯃꯣꯏꯅ ꯉꯥꯡꯉꯤꯁꯦ ꯑꯩꯈꯣꯏꯒꯤ ꯄꯣꯂꯤꯇꯤशिꯌꯟꯁꯤꯡꯅ ꯇꯥꯕꯤꯔꯣꯏ ꯂꯤꯗꯔꯁꯤꯡꯅ ꯇꯥꯕꯤꯔꯣꯏꯅ ꯈꯜꯂꯒ they step back ꯑꯗꯨꯕꯨ ꯍꯧꯖꯤꯛꯀꯤ ꯅꯍꯥꯁꯤꯡꯗꯤ ꯀꯩꯅꯣ ꯍꯥꯏꯀꯥꯟꯗ ꯄꯣꯂꯤꯇꯤꯛꯁꯇ ꯂꯩꯔꯤꯕ ꯌꯨꯠ ꯃꯌꯥꯝꯁꯦ ꯌꯥꯝꯅ ꯀꯩꯅꯣ ꯑꯣꯏ ꯌꯥꯝꯅ ꯑꯦꯛꯇꯤꯚ ꯑꯣꯏꯀꯣ ꯑꯗꯨꯒ ꯅꯣꯏꯗ ꯂꯩꯔꯤꯕ ꯋꯥꯈꯜꯗꯣ ꯐꯣꯡꯗꯣꯛꯑꯒ ꯂꯩꯕꯥꯛꯀꯤꯗꯃꯛꯇ ꯑꯩꯈꯣꯏꯅ ꯀꯩꯅꯣꯝꯃ ꯆꯦꯟꯖ ꯇꯧꯅꯤꯡꯕ ꯂꯩꯕꯥꯛꯀꯤꯗꯃꯛꯇ ꯑꯩꯈꯣꯏꯒꯤ ꯂꯥꯛꯀꯗꯧꯔꯤꯕ ꯖꯦꯅꯦꯔꯦꯁꯟꯁꯤꯒꯤ ꯃꯇꯥꯡꯗ ꯅꯣꯏꯅ ꯀꯩꯅꯣꯝꯃ ꯆꯦꯟꯖ ꯇꯧꯅꯤꯡꯕ ꯎꯕ ꯐꯪꯕꯁꯦ ꯌꯥꯝꯅ ꯐꯩ ꯁꯤꯁꯇꯦꯝꯁꯤꯅ ꯁꯣꯏꯍꯜꯂꯝꯕ ꯑꯣꯏꯔꯝꯃꯦ ꯁꯣꯏꯍꯜꯂꯤꯁꯦ ꯍꯧꯖꯤꯛ ꯃꯅꯤꯄꯨꯔꯗ ꯇꯧꯔꯤꯕ ꯄꯣꯂꯤꯇꯤꯛꯁꯁꯤꯗꯤ ꯕꯣꯠ ꯂꯦꯞꯄꯩ ꯊꯣꯛꯂꯛꯑꯅꯤ ꯑꯩꯈꯣꯏꯒꯤ ꯂꯝꯕꯤ ꯊꯣꯡ ꯏꯁꯤꯡ ꯁꯤꯗ ꯂꯣꯏꯅ ꯐꯣꯀꯁ ꯇꯧꯔꯛꯑꯅꯤ ꯂꯝꯕꯤ ꯁꯦꯝꯅꯤ ꯋꯥꯇꯔ ꯁꯄ꯭ꯂꯥꯏ ꯄꯤꯅꯤ ꯗ꯭ꯔꯦꯟ ꯁꯦꯝꯕꯗ ꯑꯣꯏꯅ ꯂꯣꯏꯈ꯭ꯔꯅꯤ ꯄꯣꯂꯤꯇꯤꯛꯁ ꯑꯩꯈꯣꯏꯒꯤ ꯊꯕꯛ ꯍꯥꯞꯄꯤꯅꯤ ꯑꯗꯨ ꯊꯕꯛꯀꯤ ꯋꯥꯅꯣꯝꯕꯒꯤ ꯃꯅꯤꯄꯨꯔꯒꯤ ꯄꯣꯂꯤꯇꯤꯛꯁꯁꯦ ꯁꯤꯗ ꯂꯣꯏꯈ꯭ꯔꯦꯕ ꯁꯤ ꯂꯣꯏꯕꯁꯤꯅ ꯌꯥꯝ ꯑꯈꯨꯕ ꯄꯣꯠ ꯑꯃꯗ ꯂꯣꯏꯁꯤꯟꯈ꯭ꯔꯕꯅꯤꯅ ꯂꯥꯁꯇ ꯂꯩꯔꯤꯕ ꯄꯣꯠꯁꯤꯗꯤ ꯀꯔꯤꯝ ꯎꯔꯝꯗꯕꯤꯗ ꯁꯤꯁꯤꯡꯁꯦ ꯎꯔꯛꯇꯕꯗꯒꯤ ꯑꯩꯈꯣꯏꯒꯤ ꯌꯨꯠꯁꯤꯡꯅ ꯂꯩꯔꯤꯁꯤꯡꯁꯤꯁꯨ ꯑꯩꯈꯣꯏꯒꯤ तसेंगना हायरबदा मणिपुरी हाबसी just one community खक्तना सेमबा मणिपुर नते as a tongan ba मणिपुर हाबसी tongan ba community na maitai muslim naga tongan ba community mayams na pullaga semba मणिपुर ने तसेंगना हायरबदा मसी community ama yaudaba matamda asengba मणिपुरी हायबदो कौदबा मक याय अदुना असे हौजिक ओरिबा as a student amo oina youth amo oina nungaijade aduga sma stand masa ki party ko stand do lauthok pira kana praja jing chamam na bse ko wan view haina haijara kanda punam puthaka phongdok chari